UNC ꯑꯃꯗꯤ ꯀꯤꯝꯅ ꯅꯥꯀꯜ ꯑꯅꯤꯒꯤ ꯃꯤꯌꯥꯝꯗ ꯑꯄꯤꯜ ꯇꯧꯔꯤ꯫ ꯀꯦ ꯁꯣꯡꯅꯨꯡꯒꯤ ꯊꯧꯗꯣꯛ UNC ꯑꯃꯗꯤ ꯀꯤꯝꯅ ꯅꯥꯀꯜ ꯑꯅꯤꯃꯛ ꯃꯤꯌꯥꯝꯅ ꯏꯔꯥꯡ ꯁꯥꯒꯠꯇꯅꯕ ꯑꯄꯤꯜ ꯇꯧꯈ꯭ꯔꯦ꯫ ꯊꯥ ꯑꯁꯤꯒꯤ 26ꯇ ꯀꯥꯡꯄꯣꯛꯄꯤ ꯗꯤꯁꯇ꯭ꯔꯤꯛꯀꯤ ꯀꯦ ꯁꯣꯡꯅꯨꯡ ꯄꯥꯔꯠ 2 ꯀꯨꯀꯤ ꯈꯨꯜꯗ ꯐꯥꯔꯝ ꯍꯥꯎꯁꯁꯤꯡ ꯃꯩ ꯊꯥꯈꯤꯕꯒꯤ ꯊꯧꯗꯣꯛꯀ ꯃꯔꯤ ꯂꯩꯅꯅ ꯅꯥꯒꯥ ꯑꯃꯁꯨꯡ ꯀꯨꯀꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯣꯏꯔꯤꯕ ꯌꯨꯅꯥꯏꯇꯦꯗ ꯅꯥꯒꯥ ꯀꯥꯎꯟꯁꯤꯜ ꯑꯃꯁꯨꯡ ꯀꯨꯀꯤ ꯏꯟꯄꯤ ꯃꯅꯤꯄꯨꯔ ꯀꯤꯝꯒꯤ ꯂꯨꯆꯤꯡꯕꯁꯤꯡꯅ ꯄꯨꯟꯅ ꯀꯥꯡꯄꯣꯛꯄꯤ ꯗꯤꯁꯇ꯭ꯔꯤꯛꯀꯤ ꯍꯦꯗꯀ꯭ꯋꯥꯔꯇꯔꯗ ꯐꯝꯃꯤꯟꯅꯗꯨꯅ ꯊꯧꯗꯣꯛ ꯑꯗꯨ ꯄꯨꯟꯅ ꯀꯟꯗꯦꯝ ꯇꯧꯈꯤꯕꯒ ꯂꯣꯏꯅꯅ ꯊꯧꯗꯣꯛ ꯑꯗꯨ ꯀꯥꯡꯂꯨꯞ ꯐꯨꯔꯨꯞꯁꯤꯡꯒꯤ ꯃꯔꯛꯇ ꯅꯨꯡꯁꯤ ꯆꯥꯟꯅꯅ ꯍꯤꯡꯃꯤꯟꯅꯕꯗ ꯑꯀꯤꯕ ꯄꯤꯕ ꯊꯧꯑꯣꯡꯅꯤ ꯍꯥꯏꯔꯤ꯫ UNC ꯑꯃꯁꯨꯡ ꯀꯤꯝꯅ ꯄꯨꯟꯅ ꯊꯣꯛꯈꯤꯕ ꯀꯟꯗꯦꯝ ꯑꯗꯨ ꯂꯨꯞ ꯑꯅꯤ ꯑꯁꯤꯒꯤ ꯂꯨꯆꯤꯡꯕꯁꯤꯡꯅ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯗ ꯄꯥꯡꯊꯣꯛꯈꯤꯕ ꯃꯤꯐꯝ ꯃꯅꯨꯡ ꯆꯟꯅꯅꯤ ꯍꯥꯏꯔꯤ꯫ UNC delegation ꯑꯗꯨ ꯀꯥꯎꯟꯁꯤꯜ ꯑꯁꯤꯒꯤ ꯄ꯭ꯔꯁꯤꯗꯦꯟꯠ NG ꯂꯣꯔꯍꯣ ꯑꯗꯨꯒ ꯀꯤꯝ ꯇꯤꯝꯒꯤ ꯂꯨꯞ ꯑꯁꯤꯒꯤ ꯄ꯭ꯔꯁꯤꯗꯦꯟꯠ CH ꯑꯖꯥꯡ ꯈꯣꯡꯁꯥꯏꯅ ꯂꯨꯆꯤꯡꯈꯤ ꯍꯥꯏꯔꯤ꯫ ꯃꯤꯐꯝ ꯑꯁꯤ ꯍꯦꯛ ꯄꯥꯡꯊꯣꯛꯄ ꯂꯨꯞ ꯑꯅꯤ ꯑꯁꯤꯒꯤ ꯑꯣꯏꯕ ꯖꯣꯏꯟꯠ ꯄ꯭ꯔꯦꯁ ꯁ꯭ꯇꯦꯠꯃꯦꯟꯠ ꯑꯃ ꯊꯣꯛꯇꯨꯅ ꯊꯥ ꯑꯁꯤꯒꯤ 26ꯇ ꯀꯦ ꯁꯣꯡꯅꯨꯡ ꯄꯥꯔꯠ 2 ꯀꯨꯀꯤ ꯚꯤꯂꯦꯖꯇ ꯂꯝ ꯀꯌꯥ ꯃꯩ ꯊꯥꯗꯨꯅ ꯃꯥꯡꯍꯟ ꯇꯥꯛꯍꯟꯈꯤꯕ ꯑꯃꯗꯤ ꯂꯟ-ꯊꯨꯝ ꯀꯌꯥ ꯃꯥꯡꯍꯟ ꯇꯥꯛꯍꯟꯈꯤꯕ, ꯈꯨꯟꯖꯥꯁꯤꯡ ꯑꯀꯤ ꯑꯈꯪ ꯅꯪꯍꯟꯈꯤꯕ ꯑꯃꯗꯤ ꯈꯨꯟꯖꯥꯁꯤꯡ ꯈꯨꯜ ꯊꯥꯗꯣꯛꯍꯟꯈꯤꯕ ꯊꯧꯗꯣꯛ ꯑꯗꯨ ꯀꯟꯗꯦꯝ ꯇꯧꯈꯤ꯫ ꯊꯧꯗꯣꯛ ꯑꯗꯨ ꯑꯥꯏꯟꯅ ꯊꯤꯡꯈ꯭ꯔꯕ ꯂꯥꯜꯂꯣꯡ ꯂꯨꯞ ꯖꯦꯂꯤꯌꯥꯡꯔꯣꯡ ꯌꯨꯅꯥꯏꯇꯦꯗ ꯐ꯭ꯔꯟꯠ ꯀꯥꯁꯣꯝ ꯐꯦꯛꯁꯟꯒꯤ ꯈꯨꯠꯂꯥꯏ ꯄꯥꯏꯕ ꯀꯦꯗꯔꯁꯤꯡꯅ ꯆꯠꯊꯈꯤꯕꯅꯤ꯫ ꯅꯨꯡꯊꯤꯜ ꯄꯣꯕꯣꯞꯇ ꯆꯠꯊꯈꯤꯕ ꯊꯧꯗꯣꯛ ꯑꯗꯨꯅ ꯃꯐꯝ ꯑꯗꯨꯒꯤ ꯂꯣ ꯑꯦꯟ ꯑꯣꯔꯗꯔ ꯑꯃꯗꯤ ꯈꯨꯟꯖꯥꯁꯤꯡꯒꯤ ꯃꯅꯤꯄꯨꯔꯒꯤ ꯍꯧꯖꯤꯛ ꯇꯪꯗꯨ ꯂꯩꯇꯥꯗ꯭ꯔꯤꯕ ꯑꯁꯤꯒꯤ ꯃꯅꯨꯡ ꯁꯦꯀ꯭ꯌꯨꯔꯤꯇꯤꯒꯤ ꯑꯆꯧꯕ ꯑꯀꯤꯕ ꯄꯣꯛꯍꯟꯕ ꯊꯧꯗꯣꯛ ꯑꯃꯅꯤ ꯍꯥꯏꯔꯤ꯫ UNC ꯑꯃꯁꯨꯡ ꯀꯤꯝꯅ ꯊꯧꯗꯣꯛ ꯑꯗꯨꯒ ꯃꯔꯤ ꯂꯩꯅꯅ ꯄꯕ꯭ꯂꯤꯛ ꯑꯃꯗꯤ ꯁ꯭ꯇꯦꯛꯍꯣꯜꯗꯔꯁꯤꯡꯅ ꯂꯃꯟ ꯈꯨꯝꯅꯤꯡꯕꯒꯤ ꯋꯥꯈꯜꯁꯤꯡ ꯄꯣꯛꯇꯅꯕ ꯀꯝꯃ꯭ꯌꯨꯅꯤꯇꯤ ꯑꯅꯤꯒꯤ ꯃꯔꯛꯇ ꯇꯦꯟꯁꯟ ꯂꯩꯍꯟꯅꯕ ꯊꯕꯛꯁꯤꯡ ꯃꯈꯥ ꯇꯥꯅ ꯇꯧꯔꯣꯏꯗꯕꯅꯤ꯫ ꯑꯦꯄꯦꯛꯁ ꯕꯣꯗꯤ ꯑꯅꯤ ꯑꯁꯤꯅ ꯊꯧꯗꯣꯛ ꯑꯗꯨꯗ ꯃꯥꯡꯍꯟ ꯇꯥꯛꯍꯟꯈ꯭ꯔꯕ ꯏꯃꯨꯡ ꯃꯅꯨꯡꯁꯤꯡꯅ ꯊꯦꯡꯅꯔꯤꯕ ꯑꯋꯥꯕꯁꯤꯡ ꯁꯔꯨꯛ ꯌꯥꯕꯒ ꯂꯣꯏꯅꯅ ꯃꯈꯣꯏꯗ ꯃꯇꯝ ꯆꯥꯅ ꯔꯤꯂꯤꯐ ꯑꯃꯁꯨꯡ ꯖꯁꯇꯤꯁ ꯄꯨꯔꯛꯄ ꯃꯊꯧ ꯇꯥꯏ ꯍꯥꯏꯔꯤ꯫ ꯑꯃꯔꯣꯝꯗ ꯊꯧꯗꯣꯛ ꯑꯁꯤꯕꯨ ꯌꯥꯅꯤꯡꯗꯕ ꯐꯣꯡꯗꯣꯛꯇꯨꯅ ꯀꯃꯤꯇꯤ ꯑꯣꯟ ꯇ꯭ꯔꯥꯏꯕꯦꯜ ꯌꯨꯅꯤꯇꯤ ꯀꯣꯇꯨꯅ ꯍꯧꯈꯤꯕ ꯄꯨꯡ 24ꯒꯤ ꯀꯥꯡꯄꯣꯛꯄꯤ ꯗꯤꯁꯇ꯭ꯔꯤꯛ ꯁꯠꯗꯥꯎꯟ ꯑꯁꯤ ꯉꯁꯤ ꯑꯍꯤꯡ ꯅꯣꯡꯌꯥꯏꯗ ꯂꯣꯏꯔꯒꯅꯤ꯫ ꯑꯩꯈꯣꯏ ꯄꯣꯂꯤꯇꯤꯀꯦꯜ ꯁꯣꯂꯨꯁꯟ ꯄꯥꯝꯃꯤ, ꯄꯣꯄꯨꯂꯔ ꯒꯚꯔꯟꯃꯦꯟꯠ ꯁꯦꯝꯕ ꯄꯥꯝꯗꯦ ꯍꯥꯏꯕ ꯈꯣꯜꯂꯥꯎ ꯂꯥꯎꯗꯨꯅ ꯀꯨꯀꯤꯁꯤꯡꯅ ꯆꯨꯔꯥꯆꯥꯟꯄꯨꯔꯗ ꯔꯦꯂꯤ ꯆꯠꯈ꯭ꯔꯦ꯫ ꯀꯨꯀꯤ ꯁ꯭ꯇꯨꯗꯦꯟꯠ ꯑꯣꯔꯒꯅꯥꯏꯖꯦꯁꯟ, KSO, Churachandpur general headquarter ꯑꯃꯗꯤ ꯖꯣꯃꯤ ꯁ꯭ꯇꯨꯗꯦꯟꯠ ꯐꯦꯗꯦꯔꯦꯁꯟ ꯖꯦꯅꯦꯔꯦꯜ ꯍꯦꯗꯀ꯭ꯋꯥꯔꯇꯔꯅ ꯁꯤꯟꯗꯨꯅ ꯉꯁꯤ ꯆꯨꯔꯥꯆꯥꯟꯄꯨꯔꯗ ꯑꯩꯈꯣꯏ ꯄꯣꯂꯤꯇꯤꯀꯦꯜ ꯁꯣꯂꯨꯁꯟ ꯄꯥꯝꯃꯤ, ꯄꯣꯄꯨꯂꯔ ꯒꯚꯔꯟꯃꯦꯟꯠ ꯁꯦꯝꯕ ꯄꯥꯝꯗꯦ ꯍꯥꯏꯕ ꯈꯣꯜꯂꯥꯎ ꯂꯥꯎꯗꯨꯅ ꯃꯤꯌꯥꯝꯅ ꯔꯦꯂꯤ ꯆꯠꯈ꯭ꯔꯦ꯫ ꯃꯤꯌꯥꯝꯒꯤ ꯈꯣꯡꯆꯠ ꯑꯗꯨ ꯉꯁꯤ ꯑꯌꯨꯛ ꯄꯨꯡ 10 ꯇꯥꯕ ꯃꯇꯝꯗꯒꯤ ꯍꯤꯌꯥꯡꯇꯝ ꯂꯝꯀꯥꯗꯒꯤ ꯍꯧꯔꯕ ꯃꯇꯨꯡ ꯇꯨꯏꯕꯣꯡ ꯄꯤꯁ ꯒ꯭ꯔꯥꯎꯟꯗ ꯂꯝꯊꯨꯡꯐꯝ ꯑꯣꯏꯕꯒ ꯂꯣꯏꯅꯅ ꯃꯤꯌꯥꯝꯒꯤ ꯑꯣꯏꯕ ꯃꯤꯐꯝ ꯑꯃꯁꯨ ꯃꯐꯝ ꯑꯗꯨꯗ ꯄꯥꯡꯊꯣꯛꯈꯤ꯫ ꯔꯦꯂꯤ ꯑꯗꯨ ꯁꯥꯟꯇꯤ ꯑꯣꯏꯅ ꯆꯠꯅꯕ ꯁꯦꯟꯇ꯭ꯔꯦꯜ ꯐꯣꯔꯁꯀꯤ ꯀꯥꯡꯕꯨꯅ ꯈꯪꯍꯜꯂꯨꯕ ꯃꯇꯝꯗ ꯔꯦꯂꯤ ꯑꯗꯨꯗ ꯁꯔꯨꯛ ꯌꯥꯔꯤꯕ ꯅꯨꯄꯤꯁꯤꯡꯒ ꯅꯤꯡꯉꯥꯏ ꯁꯪꯗꯥꯅꯕꯒꯤ ꯊꯧꯗꯣꯛꯁꯨ ꯊꯣꯛꯈꯤ꯫ ꯔꯦꯂꯤ ꯑꯗꯨꯗ ꯁꯔꯨꯛ ꯌꯥꯈꯤꯕ KSO ꯆꯨꯔꯥꯆꯥꯟꯄꯨꯔꯒꯤ ꯄ꯭ꯔꯁꯤꯗꯦꯟꯠ N ꯃꯤꯟꯂꯥꯟ ꯒꯥꯡꯊꯦꯅ ꯐꯣꯡꯗꯣꯔꯛꯈꯤꯕꯗ, ꯔꯦꯂꯤ ꯑꯁꯤ ꯄꯣꯂꯤꯇꯤꯀꯦꯜꯒꯤ ꯑꯣꯏꯕ ꯋꯥꯔꯣꯏꯁꯤꯟ ꯑꯃ ꯄꯨꯔꯛꯇ꯭ꯔꯤꯉꯩꯗ ꯁ꯭ꯇꯦꯠ ꯑꯁꯤꯗ ꯄꯣꯄꯨꯂꯔ ꯒꯚꯔꯟꯃꯦꯟꯠ ꯑꯃ ꯁꯦꯝꯕ ꯀꯨꯀꯤ-ꯖꯣ ꯃꯤꯌꯥꯝꯅ ꯄꯥꯝꯗꯕꯅ ꯃꯔꯝ ꯑꯣꯏꯔꯒ ꯆꯠꯄꯅꯤ꯫ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯄ ꯉꯝꯗꯅ ꯂꯩꯔꯤꯕ ꯑꯋꯥꯕ ꯀꯌꯥ ꯅꯪꯂꯤꯕꯁꯤꯡ ꯑꯁꯤ ꯂꯣꯏꯁꯤꯟꯅꯕ ꯄꯣꯂꯤꯇꯤꯀꯦꯜ ꯁꯣꯂꯨꯁꯟ ꯑꯃ ꯑꯊꯨꯕ ꯃꯇꯝꯗ ꯄꯨꯔꯛꯄ ꯃꯊꯧ ꯇꯥꯏ꯫ ꯑꯩꯈꯣꯏ ꯄꯣꯂꯤꯇꯤꯀꯦꯜ ꯁꯣꯂꯨꯁꯟ ꯄꯥꯝꯃꯤ, ꯄꯣꯄꯨꯂꯔ ꯒꯚꯔꯟꯃꯦꯟꯠ ꯁꯦꯝꯕ ꯄꯥꯝꯗꯦ ꯍꯥꯏꯅꯁꯨ ꯐꯣꯡꯗꯣꯛꯈꯤ꯫ ꯃꯅꯤꯄꯨꯔ ꯀꯟꯕ ꯈꯣꯡꯆꯠꯇ ꯃꯤꯌꯥꯝꯅ ꯁꯤꯟꯊꯥ ꯂꯦꯞꯇꯨꯅ ꯁꯔꯨꯛ ꯌꯥꯕꯤꯌꯨ, ꯙꯤꯔꯦꯟ꯫ ꯊꯥ ꯑꯁꯤꯒꯤ 31ꯗ ꯆꯠꯀꯗꯧꯔꯤꯕ ꯃꯅꯤꯄꯨꯔ ꯀꯟꯕ ꯈꯣꯡꯆꯠꯇ ꯂꯝꯗꯝ ꯑꯁꯤꯒꯤ ꯃꯤꯌꯥꯝꯅ ꯁꯤꯟꯊꯥ ꯂꯦꯞꯇꯨꯅ ꯁꯔꯨꯛ ꯌꯥꯕꯤꯌꯨ ꯍꯥꯏꯅ ꯀꯣꯀꯣꯃꯤꯅ ꯄꯥꯎꯖꯦꯜꯂꯛꯂꯤ꯫ ꯉꯁꯤ ꯂꯝꯐꯦꯜꯗ ꯂꯩꯕ Coordinating Committee on Manipur Integrity, ꯀꯣꯀꯣꯃꯤꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯂꯨꯞ ꯑꯁꯤꯒꯤ ꯀꯟꯚꯦꯅꯔ YK ꯙꯤꯔꯦꯟꯅ ꯍꯥꯏ, ꯄꯥꯡꯊꯣꯛꯀꯗꯧꯔꯤꯕ ꯃꯤꯌꯥꯝꯒꯤ ꯈꯣꯡꯆꯠ ꯑꯁꯤꯒꯤꯗꯃꯛꯇ ꯁꯦꯝ ꯁꯥꯕ ꯈꯨꯗꯤꯡꯃꯛ ꯂꯣꯏꯔꯦ꯫ ꯃꯅꯤꯄꯨꯔ ꯀꯟꯕ ꯈꯣꯡꯆꯠ ꯑꯁꯤ ꯊꯥ ꯑꯁꯤꯒꯤ 31ꯗ ꯀ꯭ꯋꯥꯀꯩꯊꯦꯜꯗ ꯂꯩꯕ ꯇꯤꯗꯤꯝ ꯒ꯭ꯔꯥꯎꯟꯗ ꯃꯤꯌꯥꯝ ꯄꯨꯜꯂꯒ ꯃꯇꯨꯡ ꯑꯌꯨꯛꯀꯤ ꯄꯨꯡ 10 ꯇꯥꯕ ꯃꯇꯝꯗꯒꯤ ꯆꯠꯄ ꯍꯧꯒꯅꯤ꯫ ꯇꯤꯗꯤꯝ ꯒ꯭ꯔꯥꯎꯟꯒꯤ ꯇꯤꯗꯤꯝ ꯂꯝꯕꯤꯗ ꯂꯥꯛꯇꯨꯅ ꯀꯩꯁꯥꯝꯄꯥꯠꯇꯒꯤ ꯋꯥꯍꯦꯡꯕꯝ ꯂꯩꯀꯥꯏꯔꯣꯝꯗ ꯆꯠꯇꯨꯅ ꯅꯥꯒꯥꯃꯄꯥꯜ ꯇꯥꯗꯨꯅ ꯊꯥꯡꯃꯩꯕꯟꯔꯣꯝꯗ ꯆꯠꯂꯒ ꯊꯥꯎ ꯒ꯭ꯔꯥꯎꯟꯗ ꯄꯥꯡꯊꯣꯛꯐꯝ ꯑꯣꯏꯗꯨꯅ ꯃꯤꯌꯥꯝꯒꯤ ꯃꯤꯐꯝ ꯑꯃꯁꯨ ꯄꯥꯡꯊꯣꯛꯀꯅꯤ ꯍꯥꯏꯔꯤ꯫ ꯃꯍꯥꯛꯅ ꯍꯥꯏ, ꯂꯝꯗꯝ ꯑꯁꯤꯗ ꯂꯩꯔꯤꯕ ꯇꯣꯉꯥꯟ ꯇꯣꯉꯥꯟꯕ ꯁꯤꯟꯐꯝꯁꯤꯡꯗ ꯁꯤꯟꯄꯥꯡꯂꯤꯕ ꯃꯤꯄꯨꯝ ꯈꯨꯗꯤꯡꯃꯛꯅ ꯅꯣꯡꯃꯒꯤ ꯑꯣꯏꯅ ꯁꯤꯟꯊꯥ ꯂꯦꯞꯄꯤꯗꯨꯅ ꯏꯁꯥꯒꯤ ꯇꯧꯗꯕ ꯌꯥꯗꯕ ꯊꯧꯗꯥꯡ ꯑꯃꯅꯤ ꯈꯟꯅ ꯁꯔꯨꯛ ꯌꯥꯕꯤꯌꯨ ꯑꯃꯗꯤ ꯇꯪꯗꯨ ꯂꯩꯇꯥꯕ ꯈꯨꯟꯅꯥꯏ ꯑꯃ ꯑꯣꯏꯍꯟꯕꯗ ꯊꯧꯗꯥꯡ ꯂꯧꯃꯤꯟꯅꯁꯤ꯫ ꯏꯟꯗꯤꯌꯥ ꯂꯩꯉꯥꯛꯅ ꯂꯝꯗꯝ ꯑꯁꯤꯗ ꯁꯥꯡꯂꯕ ꯃꯇꯝ ꯑꯁꯤ ꯏꯔꯥꯡ ꯊꯣꯛꯍꯟꯗꯨꯅ ꯊꯝꯂꯤ ꯑꯃꯗꯤ ꯆꯤꯟ ꯀꯨꯀꯤ ꯅꯥꯔꯀꯣ ꯇꯦꯔꯣꯔꯤꯁ ꯁꯧꯒꯠꯇꯨꯅ ꯃꯤꯑꯣꯏꯕꯒꯤ ꯍꯛ ꯀꯌꯥ ꯅꯝꯁꯤꯟꯗꯨꯅ ꯊꯝꯂꯤ꯫ ꯏꯟꯗꯤꯌꯥꯅ ꯆꯠꯊꯔꯤꯕ ꯊꯧꯑꯣꯡ ꯑꯁꯤꯒꯤ ꯃꯥꯌꯣꯛꯇ ꯃꯤꯌꯥꯝꯒꯤ ꯑꯣꯏꯕ ꯑꯄꯨꯟꯕ ꯈꯣꯟꯖꯦꯜ ꯑꯃ ꯃꯊꯧ ꯇꯥꯕꯅ ꯈꯣꯡꯆꯠ ꯑꯁꯤ ꯁꯤꯟꯕꯅꯤ꯫ ꯃꯔꯝ ꯑꯗꯨꯅ ꯌꯥꯎꯗꯕ ꯌꯥꯗꯕ ꯑꯃꯅꯤ ꯈꯟꯕꯤꯗꯨꯅ ꯀꯥꯡꯂꯨꯞ ꯐꯨꯔꯨꯞ ꯀꯥꯏꯗꯅ ꯈꯨꯟꯗꯥꯃꯤꯟꯅꯔꯤꯕ ꯃꯤꯄꯨꯝ ꯈꯨꯗꯤꯡꯃꯛꯅ ꯁꯔꯨꯛ ꯌꯥꯗꯨꯅ ꯇꯪꯗꯨ ꯂꯩꯇꯥꯕ ꯁ꯭ꯇꯦꯠ ꯑꯃ ꯑꯣꯏꯅꯕ ꯍꯣꯠꯅꯃꯤꯟꯅꯁꯤ꯫ ꯏꯟꯗꯤꯌꯥꯅꯆꯤꯡꯕ ꯆꯤꯟ ꯀꯨꯀꯤ ꯅꯥꯔꯀꯣ ꯇꯦꯔꯣꯔꯤꯁꯁꯤꯡ ꯁꯤꯖꯤꯟꯅꯗꯨꯅ ꯏꯔꯥꯡ ꯊꯣꯛꯂꯤꯕ ꯑꯁꯤ ꯂꯦꯞꯀꯗꯕꯅꯤ꯫ IDPꯁꯤꯡ ꯃꯁꯥꯒꯤ ꯃꯌꯨꯝꯗ ꯍꯟꯖꯤꯟꯍꯟꯕꯒꯤ ꯃꯍꯨꯠꯇ ꯁꯩꯗꯥꯡꯗꯨꯅ ꯂꯩꯔꯤꯕ ꯑꯁꯤꯒꯤ ꯃꯍꯨꯠꯇ ꯃꯁꯥꯒꯤ ꯃꯌꯨꯝꯗ ꯂꯩꯍꯟꯅꯕ ꯍꯥꯏꯋꯦꯁꯤꯡꯗ ꯅꯤꯡꯊꯤꯅ ꯆꯠꯄ ꯐꯪꯗ꯭ꯔꯤꯕ ꯑꯁꯤꯁꯨ ꯌꯥꯍꯟꯒꯗꯕꯅꯤ꯫ ꯃꯤꯌꯥꯝ ꯂꯥꯛꯄ ꯑꯃꯗꯤ ꯆꯠꯊꯣꯛ ꯆꯠꯁꯤꯟꯗ ꯈꯨꯗꯣꯡꯆꯥꯅꯕ ꯇ꯭ꯔꯥꯟꯁꯄꯣꯔꯠꯀꯤ ꯂꯨꯞꯁꯤꯡꯅꯁꯨ ꯃꯇꯦꯡ ꯄꯥꯡꯕꯤꯌꯨ ꯑꯃꯗꯤ ꯂꯩꯀꯥꯏ ꯂꯩꯀꯥꯏꯒꯤ ꯀ꯭ꯂꯕ ꯑꯣꯔꯒꯅꯥꯏꯖꯦꯁꯟꯁꯤꯡꯅꯁꯨ ꯑꯉꯝꯕ ꯏꯁꯤꯡꯅꯆꯤꯡꯕ ꯃꯇꯦꯡ ꯄꯥꯡꯕꯤꯌꯨ ꯍꯥꯏꯅꯁꯨ ꯐꯣꯡꯗꯣꯛꯈꯤ꯫ ꯃꯩ ꯊꯥꯈꯤꯕ ꯑꯗꯨ ꯈꯨꯜ ꯅꯠꯇꯦ, ꯄꯣꯄꯤ ꯐꯥꯔꯝ ꯍꯥꯎꯁꯅꯤ, FNCC꯫ ꯊꯥ ꯑꯁꯤꯒꯤ 26ꯇ ꯀꯥꯡꯄꯣꯛꯄꯤ ꯗꯤꯁꯇ꯭ꯔꯤꯛꯀꯤ K ꯁꯣꯡꯅꯨꯡ ꯀꯨꯀꯤ ꯈꯨꯜꯗ ꯃꯩ ꯊꯥꯕꯒꯤ ꯊꯧꯗꯣꯛ ꯑꯗꯨ ꯀꯨꯀꯤ ꯁꯤꯚꯤꯜ ꯁꯣꯁꯥꯏꯇꯤ ꯑꯣꯔꯒꯅꯥꯏꯖꯦꯁꯟ ꯈꯔꯅ ꯀꯨꯀꯤ ꯈꯨꯜ ꯊꯥꯕꯅꯤ ꯍꯥꯏꯔꯤꯕ ꯑꯁꯤꯒꯤ ꯃꯇꯥꯡꯗ ꯐꯨꯠꯍꯤꯜꯁ ꯅꯥꯒꯥ ꯀꯣꯑꯣꯔꯗꯤꯅꯦꯇꯤꯡ ꯀꯃꯤꯇꯤ, FNCCꯅ KS ꯋꯥꯡꯅꯨꯡ ꯈꯨꯜ ꯃꯩ ꯊꯥꯕ ꯅꯠꯇꯦ, ꯏꯂꯤꯒꯦꯜ ꯄꯣꯄꯤ ꯐꯥꯔꯝ ꯍꯥꯎꯁꯁꯤꯡ ꯃꯩ ꯊꯥꯕꯅꯤ ꯍꯥꯏꯅ ꯀꯥꯎꯟꯇꯔ ꯇꯧꯕꯒ ꯂꯣꯏꯅꯅ ꯀꯨꯀꯤ CSOꯁꯤꯡꯅ ꯁꯤꯔꯤꯕ ꯃꯔꯥꯜꯁꯤꯡ ꯑꯗꯨ ꯌꯨꯝꯐꯝ ꯌꯥꯎꯗꯕꯅꯤ, ꯃꯤꯌꯥꯝꯗ ꯂꯥꯟꯅ ꯎꯍꯟꯅꯕ ꯍꯣꯠꯅꯕꯅꯤ ꯍꯥꯏꯔꯤ꯫ ꯊꯥ ꯑꯁꯤꯒꯤ 26ꯇ ZUF ꯀꯥꯁꯣꯝ ꯒ꯭ꯔꯨꯞꯅ ꯁꯨꯞꯅꯇꯪꯒꯤ ꯋꯥꯍꯦꯡ ꯏꯊꯥꯟ ꯑꯦꯔꯤꯌꯥꯗ ꯑꯥꯏꯟ ꯀꯥꯏꯅ ꯄꯣꯄꯤ ꯊꯥꯕꯗ ꯁꯤꯖꯤꯟꯅꯕ ꯐꯥꯔꯝ ꯍꯥꯎꯁꯁꯤꯡ ꯃꯩ ꯊꯥꯈꯤꯕꯅꯤ꯫ ꯑꯇꯝꯅꯅ ꯌꯨꯝ ꯑꯃꯗꯤ ꯈꯨꯜ ꯃꯩ ꯊꯥꯕ ꯅꯠꯇꯦ ꯍꯥꯏꯅ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ ꯍꯥꯏ, ZUFꯀꯤ ꯀꯦꯗꯔꯁꯤꯡꯅ ꯑꯥꯏꯟ ꯀꯥꯏꯅ ꯖꯦꯂꯤꯌꯥꯡꯔꯣꯡ ꯏꯟꯄꯨꯏ ꯑꯦꯔꯤꯌꯥꯗ ꯄꯥꯛ ꯁꯟꯅ ꯄꯣꯄꯤ ꯊꯥꯖꯤꯜꯂꯛꯄ ꯑꯃꯗꯤ ꯑꯥꯏꯟ ꯀꯥꯏꯕ ꯊꯕꯛꯁꯤꯡ ꯊꯤꯡꯅꯕꯒꯤ ꯄꯥꯟꯗꯝꯗ KS ꯋꯥꯡꯅꯨꯡ ꯀꯨꯀꯤ ꯈꯨꯜꯗ ꯊꯥ ꯑꯁꯤꯒꯤ 26ꯇ ꯑꯥꯏꯟ ꯀꯥꯏꯅ ꯄꯣꯄꯤ ꯊꯥꯕꯗ ꯁꯤꯖꯤꯟꯅꯕ ꯐꯥꯔꯝ ꯍꯥꯎꯁ ꯑꯍꯨꯝꯈꯛ ꯊꯨꯒꯥꯏꯕꯅꯤ꯫ ꯊꯧꯗꯣꯛ ꯑꯁꯤꯒ ꯃꯔꯤ ꯂꯩꯅꯅ ꯑꯣꯔꯒꯅꯥꯏꯖꯦꯁꯟ ꯈꯔꯅ, ꯍꯥꯏꯕꯗꯤ Kuki Organisation for Human Right Trust, ꯀꯣꯍꯨꯔꯅ, The Sadar Hills Chief Association ꯑꯃꯁꯨꯡ The Committee on Tribal Unityꯅ KS ꯋꯥꯡꯅꯨꯡ ꯈꯨꯜ ꯃꯩ ꯊꯥꯔꯦ ꯍꯥꯏꯕꯁꯤ ꯖꯦꯂꯤꯌꯥꯡꯔꯣꯡ ꯏꯟꯄꯨꯏꯒꯤ ꯃꯐꯝ ꯑꯣꯏꯔꯤꯕ ꯋꯥꯍꯣꯡ ꯏꯟꯊꯝ ꯑꯦꯔꯤꯌꯥꯗ KS ꯋꯥꯡꯅꯨꯡ ꯀꯧꯕ ꯀꯨꯀꯤ ꯈꯨꯜ ꯑꯣꯐꯤꯁꯤꯌꯦꯜ ꯑꯣꯏꯅ ꯔꯦꯀꯣꯔꯗ ꯂꯩꯇꯦ ꯍꯥꯏꯔꯤ꯫ ꯋꯥꯍꯣꯡ ꯏꯟꯊꯝ ꯍꯥꯏꯔꯤꯕ ꯍꯤꯁꯇꯣꯔꯤꯛ ꯀꯟꯇꯦꯛꯁꯁꯤꯡ ꯄꯜꯂꯗꯨꯅ FNCCꯅ ꯍꯥꯏ, ꯃꯐꯝ ꯑꯁꯤ ꯇꯁꯦꯡꯅꯃꯛ ꯇꯥꯝꯐꯧꯃꯣꯝ ꯀꯧꯕ ꯏꯟꯄꯨꯏ ꯈꯨꯜ ꯑꯃ ꯑꯣꯏꯔꯝꯃꯤ꯫ 1918 ꯏꯟꯄꯨꯏꯒꯤ ꯃꯤꯑꯣꯏꯁꯤꯡ ꯈꯨꯟꯗꯨ ꯊꯥꯗꯣꯛꯇꯨꯅ ꯆꯠꯈꯤ꯫ ꯑꯗꯨꯕꯨ ꯍꯧꯖꯤꯛꯁꯨ ꯃꯐꯝ ꯑꯗꯨ ꯋꯥꯍꯦꯡ ꯏꯟꯊꯝ ꯏꯟꯄꯨꯏ ꯈꯨꯜ ꯑꯣꯏꯅ ꯑꯣꯐꯤꯁꯤꯌꯦꯜꯂꯤ ꯃꯁꯛ ꯈꯪꯂꯤ꯫ ꯑꯗꯨꯒ ꯃꯩ ꯊꯥꯗꯨꯅ ꯃꯥꯡꯍꯟꯈ꯭ꯔꯕ ꯐꯥꯔꯝ ꯍꯥꯎꯁꯁꯤꯡꯒꯤ ꯃꯄꯨꯁꯤꯡ ꯑꯗꯨ 2017ꯗꯒꯤ ꯆꯪꯁꯤꯜꯂꯛꯇꯨꯅ ꯈꯥꯡꯄꯣꯛꯁꯪꯁꯤꯡ ꯁꯥꯗꯨꯅ ꯃꯐꯝ ꯑꯗꯨꯒꯤ ꯆꯤꯡꯃꯥꯏꯁꯤꯡ ꯀꯣꯛꯊꯣꯛꯇꯨꯅ ꯑꯥꯏꯟ ꯀꯥꯏꯅ ꯄꯣꯄꯤ ꯄꯥꯝꯕꯤꯁꯤꯡ ꯊꯥꯕꯒꯤ ꯊꯕꯛ ꯍꯧꯔꯛꯈꯤꯕꯒ ꯂꯣꯏꯅꯅ ꯃꯐꯝ ꯑꯗꯨ ꯑꯥꯏꯟ ꯀꯥꯏꯅ ꯃꯈꯣꯏꯒꯤ ꯂꯝꯅꯤ ꯍꯥꯏꯅ ꯀ꯭ꯂꯦꯝ ꯇꯧꯕ ꯍꯧꯔꯛꯈꯤꯕꯅꯤ ꯍꯥꯏꯔꯤ꯫ FNCCꯒꯤ ꯆꯦꯔꯣꯜ ꯑꯁꯤꯅ ꯍꯥꯏ, ꯀꯨꯀꯤ ꯑꯣꯔꯒꯅꯥꯏꯖꯦꯁꯟ ꯈꯔꯅ ꯃꯐꯝ ꯑꯗꯨꯗ ꯄꯣꯄꯤ ꯄꯥꯝꯕꯤ ꯊꯥꯕ ꯂꯩꯇꯦ ꯍꯥꯏꯔꯤꯕ ꯑꯁꯤ ꯑꯉꯛꯄꯅꯤ, ꯃꯔꯝꯗꯤ 2025ꯀꯤ ꯅꯣꯕꯦꯝꯕꯔ 2 ꯑꯃꯁꯨꯡ 8, 29ꯗ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯃꯐꯝ ꯑꯗꯨꯗ ꯑꯥꯏꯟ ꯀꯥꯏꯅ ꯄꯥꯛ ꯁꯟꯅ ꯄꯣꯄꯤ ꯊꯥꯔꯝꯕꯁꯤꯡ ꯌꯥꯟꯊꯠꯇꯨꯅ ꯃꯥꯡꯍꯟꯈꯤꯕ ꯊꯧꯗꯣꯛ ꯑꯗꯨ ꯐꯥꯒꯤ ꯅꯠꯇꯦ꯫ ꯃꯔꯝ ꯑꯗꯨꯅ ꯒꯚꯔꯟꯃꯦꯟꯠꯅ ꯑꯥꯏꯟ ꯀꯥꯏꯅ ꯇꯦꯔꯤꯇꯣꯔꯤꯌꯦꯜ ꯑꯦꯛꯁꯄꯦꯟꯁꯟ ꯇꯧꯗꯨꯅ ꯄꯣꯄꯤ ꯊꯥꯔꯤꯕ ꯑꯁꯤꯒꯤ ꯃꯥꯌꯣꯛꯇ ꯑꯀꯟꯕ ꯑꯦꯛꯁꯟ ꯂꯧꯈꯠꯀꯗꯕꯅꯤ ꯍꯥꯏꯔꯤ꯫ ꯃꯤꯑꯣꯏꯕꯒꯤ ꯑꯁꯣꯏꯕ ꯍꯩꯅꯕꯤꯅ ꯀꯤꯗꯅꯤ ꯁꯣꯛꯍꯜꯂꯛꯄ ꯊꯦꯡꯅꯔꯦ, ꯔꯤꯄꯣꯔꯠ꯫ ꯃꯇꯝꯒꯤ ꯑꯑꯣꯟꯕ ꯃꯇꯨꯡ ꯏꯟꯅ ꯗꯥꯏꯕꯦꯇꯤꯁ, ꯑꯣꯕꯦꯁꯤꯇꯤ ꯑꯃꯁꯨꯡ ꯍꯥꯏꯄꯔꯇꯦꯟꯁꯟꯒꯤ ꯈꯨꯗꯣꯡꯆꯥꯗꯕ ꯃꯥꯌꯣꯛꯅꯕ ꯃꯤꯒꯤ ꯃꯁꯤꯡ ꯅꯣꯡꯃ ꯅꯣꯡꯃꯒꯤ ꯍꯦꯟꯒꯠꯂꯛꯂꯤ꯫ ꯅꯨꯃꯤꯠ ꯈꯨꯗꯤꯡꯒꯤ ꯊꯨꯝ, ꯆꯤꯅꯤ ꯑꯃꯁꯨꯡ ꯄꯦꯀꯦꯠꯇ ꯍꯥꯜꯂꯒ ꯌꯣꯟꯕ ꯆꯤꯟꯖꯥꯛ ꯆꯥꯕꯅ ꯍꯛꯆꯥꯡꯒꯤ ꯀꯌꯥꯠ ꯀꯌꯥ ꯁꯣꯛꯍꯟꯕꯒ ꯂꯣꯏꯅꯅ ꯄꯨꯟꯁꯤ ꯃꯍꯤꯡꯒ ꯃꯔꯤ ꯂꯩꯅꯕ ꯂꯥꯏꯅꯥꯁꯤꯡ ꯑꯣꯏꯍꯜꯂꯛꯂꯤ꯫ ꯄꯨꯝꯅꯃꯛ ꯑꯁꯤꯒꯤ ꯃꯊꯛꯇ ꯄꯨꯛꯅꯤꯡ ꯋꯥꯈꯜ ꯂꯥꯡꯇꯛꯅꯕ, ꯍꯛꯆꯥꯡ ꯂꯦꯡ ꯑꯣꯠꯄꯒꯤ ꯆꯥꯡ ꯋꯥꯠꯄ, ꯃꯄꯨꯡ ꯐꯥꯅ ꯇꯨꯝꯗꯕꯅ ꯄꯨꯟꯁꯤ ꯃꯍꯤꯡꯒ ꯃꯔꯤ ꯂꯩꯅꯕ ꯂꯥꯏꯅꯥꯁꯤꯡ ꯑꯣꯏꯍꯜꯂꯛꯄꯒꯤ ꯃꯔꯨꯑꯣꯏꯕ ꯃꯔꯝ ꯑꯣꯏꯔꯤ꯫ ꯃꯤꯑꯣꯏ ꯑꯌꯥꯝꯕꯅ ꯀꯤꯗꯅꯤꯒꯤ ꯄ꯭ꯔꯣꯕ꯭ꯂꯦꯝ ꯑꯁꯤ ꯈꯪꯍꯧꯗꯅ ꯈꯥꯉꯨ ꯊꯛꯇ ꯊꯣꯔꯛꯄꯅꯤ ꯍꯥꯏꯅ ꯊꯥꯖꯅꯩ꯫ ꯑꯗꯨꯕꯨ ꯇꯁꯦꯡꯕꯗꯤ ꯀꯤꯗꯅꯤ ꯑꯃ ꯁꯣꯛꯍꯜꯂꯛꯄ ꯍꯥꯏꯕꯁꯤ ꯅꯨꯃꯤꯠ ꯈꯨꯗꯤꯡꯒꯤ ꯑꯣꯏꯅ ꯇꯧꯔꯤꯕ ꯊꯕꯛ ꯊꯧꯔꯝꯁꯤꯡ ꯑꯃꯗꯤ ꯆꯥꯕ ꯊꯛꯄꯒꯤ ꯃꯑꯣꯡ ꯃꯇꯧꯅ ꯑꯣꯏꯍꯜꯂꯛꯄꯅꯤ꯫ ꯍꯤꯔꯝ ꯑꯁꯤꯒꯤ ꯃꯇꯥꯡꯗ ꯍꯥꯏꯗ꯭ꯔꯕꯥꯗꯀꯤ ꯕꯟꯖꯥꯔꯥ ꯍꯤꯜꯁꯇ ꯂꯩꯕ ꯀꯦꯌꯔ ꯍꯣꯁꯄꯤꯇꯥꯜꯒꯤ ꯀ꯭ꯂꯤꯅꯤꯀꯦꯜ ꯗꯥꯏꯔꯦꯛꯇꯔ ꯑꯃꯗꯤ ꯅꯦꯐ꯭ꯔꯣꯂꯣꯖꯤꯒꯤ ꯁꯦꯅꯤꯌꯔ ꯀꯟꯁꯜꯇꯦꯟꯠ ꯗꯣꯛꯇꯔ ꯔꯇꯟ ꯖꯍꯥꯅ ꯍꯥꯏ, ꯏꯁꯤꯡ ꯊꯛꯄꯒꯤ ꯆꯥꯡ ꯋꯥꯠꯄ ꯑꯃꯁꯨꯡ ꯄ꯭ꯔꯣꯁꯦꯁ ꯐꯨꯗ ꯇꯣꯏꯅ ꯆꯥꯕꯅ ꯀꯤꯗꯅꯤꯒꯤ ꯃꯊꯧꯗ ꯑꯀꯥꯏꯕ ꯊꯣꯛꯍꯜꯂꯛꯏ꯫ ꯀꯤꯗꯅꯤꯒꯤ ꯃꯔꯨꯑꯣꯏꯕ ꯃꯊꯧꯗꯤ ꯏ ꯆꯨꯝꯊꯣꯛꯄꯒꯤ ꯃꯊꯧ ꯇꯧꯕꯅꯤ, ꯑꯗꯨꯕꯨ ꯏꯁꯤꯡ ꯃꯔꯥꯡ ꯀꯥꯏꯅ ꯌꯥꯎꯗꯕꯒꯤ ꯃꯊꯛꯇ ꯕ꯭ꯂꯗ ꯄ꯭ꯔꯦꯁꯔ ꯆꯥꯡ ꯅꯥꯏꯗ꯭ꯔꯕꯗꯤ ꯀꯤꯗꯅꯤꯅ ꯃꯊꯧ ꯅꯤꯡꯊꯤꯅ ꯉꯥꯛꯊꯣꯛꯄ ꯉꯝꯗꯦ꯫ ꯄꯨꯟꯁꯤ ꯃꯍꯤꯡꯅ ꯃꯔꯝ ꯑꯣꯏꯔꯒ ꯍꯛꯆꯥꯡ ꯃꯅꯨꯡꯒꯤ ꯁꯤꯁꯇꯦꯝꯅ ꯑꯀꯥꯏꯕ ꯊꯣꯛꯍꯜꯂꯕꯗꯤ ꯀꯤꯗꯅꯤꯁꯨ ꯃꯊꯧ ꯅꯤꯡꯊꯤꯅ ꯄꯥꯡꯊꯣꯛꯄ ꯉꯝꯗꯕꯒ ꯂꯣꯏꯅꯅ ꯇꯞꯅ ꯇꯞꯅ ꯐꯤꯕꯝ ꯁꯣꯛꯆꯤꯜꯂꯛꯏ꯫ ꯅꯨꯃꯤꯠ ꯈꯨꯗꯤꯡꯒꯤ ꯏꯁꯤꯡ ꯃꯔꯥꯡ ꯀꯥꯏꯅ ꯊꯛꯄ, ꯕ꯭ꯂꯗ ꯄ꯭ꯔꯦꯁꯔ ꯑꯃꯁꯨꯡ ꯕ꯭ꯂꯗ ꯁꯨꯒꯔꯒꯤ ꯆꯥꯡ ꯍꯦꯟꯒꯠꯍꯟꯗꯕ, ꯀꯥ ꯍꯦꯟꯅ ꯍꯤꯗꯥꯛ ꯂꯥꯡꯊꯛ ꯆꯥꯗꯕ ꯑꯃꯁꯨꯡ ꯃꯄꯨꯡ ꯐꯥꯅ ꯇꯨꯝꯗꯕ ꯇꯥꯔꯕꯗꯤ ꯀꯤꯗꯅꯤꯅ ꯃꯊꯧ ꯅꯤꯡꯊꯤꯅ ꯄꯥꯡꯊꯣꯛꯄ ꯉꯝꯃꯤ꯫ ꯀꯥ ꯍꯦꯟꯅ ꯐꯤꯕꯝ ꯁꯣꯛꯆꯤꯟꯈ꯭ꯔꯕꯗꯤ ꯑꯃꯨꯛ ꯍꯟꯅ ꯐꯒꯠꯍꯟꯕ ꯉꯝꯗꯕ ꯃꯔꯝꯅ ꯀꯤꯗꯅꯤꯒꯤ ꯃꯇꯥꯡꯗ ꯃꯤꯄꯨꯝ ꯈꯨꯗꯤꯡꯃꯛꯅ ꯆꯦꯛꯁꯤꯟ ꯊꯧꯔꯥꯡ ꯂꯧꯈꯠꯄ ꯇꯉꯥꯏ ꯐꯗꯦ꯫ ꯆꯍꯤ ꯅꯧꯔꯤꯕ ꯃꯤꯑꯣꯏꯁꯤꯡ ꯑꯣꯏꯕ ꯇꯥꯔꯕꯁꯨ ꯀꯤꯗꯅꯤꯒꯤ ꯃꯇꯥꯡꯗ ꯅꯨꯃꯤꯠ ꯈꯨꯗꯤꯡꯒꯤ ꯆꯦꯛꯁꯤꯟ ꯊꯧꯔꯥꯡ ꯂꯧꯈꯠꯄ ꯃꯊꯧ ꯇꯥꯏ꯫ ꯃꯤꯄꯨꯝ ꯈꯨꯗꯤꯡꯃꯛꯅ ꯕ꯭ꯂꯗ ꯄ꯭ꯔꯦꯁꯔ, ꯕ꯭ꯂꯗ ꯁꯨꯒꯔ, ꯍꯛꯆꯥꯡꯒꯤ ꯑꯔꯨꯝꯕ ꯑꯃꯁꯨꯡ ꯆꯥꯕ ꯊꯛꯄꯒꯤ ꯃꯇꯥꯡꯗ ꯆꯦꯛꯁꯤꯟ ꯊꯧꯔꯥꯡ ꯂꯧꯈꯠꯂꯕꯗꯤ ꯄꯨꯟꯁꯤ ꯆꯨꯞꯄ ꯀꯤꯗꯅꯤꯒꯤ ꯐꯤꯕꯝ ꯐꯅ ꯂꯩꯍꯟꯕ ꯉꯝꯒꯅꯤ ꯍꯥꯏꯅ ꯒ꯭ꯂꯦꯟ ꯏꯒꯜꯁ BGS ꯍꯣꯁꯄꯤꯇꯥꯜꯒꯤ ꯀꯟꯁꯜꯇꯦꯟꯠ ꯅꯦꯐ꯭ꯔꯣꯂꯣꯖꯤꯁ ꯗꯣꯛꯇꯔ ꯑꯔꯨꯟ ꯀꯨꯃꯥꯔꯅ ꯐꯣꯡꯗꯣꯛꯈꯤ꯫ ꯂꯥꯏꯕꯛ ꯊꯤꯕꯗꯤ ꯃꯤꯑꯣꯏ ꯑꯌꯥꯝꯕꯅ ꯐꯤꯕꯝ ꯁꯣꯛꯆꯤꯜꯂꯛꯂꯕ ꯃꯇꯝ ꯈꯛꯇꯗ ꯀꯤꯗꯅꯤꯒꯤ ꯑꯁꯣꯏꯕ ꯂꯩꯔꯦ ꯍꯥꯏꯕ ꯈꯪꯂꯛꯄꯒꯨꯝ ꯇꯧꯏ꯫ ꯑꯍꯥꯟꯕ ꯁꯣꯛꯆꯤꯜꯂꯛꯄꯗ ꯀꯔꯤꯒꯨꯝꯕ ꯃꯈꯜꯒꯤ ꯂꯥꯏꯑꯣꯡ ꯑꯃꯠꯇ ꯎꯠꯊꯣꯔꯛꯇꯕ ꯃꯔꯝꯅ ꯃꯤꯑꯣꯏ ꯑꯌꯥꯝꯕꯅ ꯃꯁꯥꯒꯤ ꯀꯤꯗꯅꯤꯒꯤ ꯐꯤꯕꯝ ꯀꯔꯤ ꯑꯣꯏꯔꯤꯕꯒꯦ ꯍꯥꯏꯕ ꯊꯣꯏꯗꯣꯛꯅ ꯈꯟꯖꯤꯜꯂꯨꯕ ꯇꯧꯗꯦ꯫ ꯃꯇꯝꯒꯤ ꯑꯑꯣꯟꯕ ꯃꯇꯨꯡ ꯏꯟꯅ ꯀꯥ ꯍꯦꯟꯅ ꯅꯧꯔꯤꯕ ꯃꯤꯑꯣꯏ ꯀꯌꯥꯗꯁꯨ ꯀꯤꯗꯅꯤ ꯁꯣꯛꯆꯤꯜꯂꯛꯄ ꯊꯦꯡꯅꯔꯦ꯫